ꯑꯩ ꯃꯌꯥꯝ ꯄꯨꯝꯅꯃꯛ ꯈꯨꯔꯨꯝꯖꯔꯤ꯫ ꯃꯔꯨꯑꯣꯏꯅ ꯏꯃꯥ ꯏꯕꯦꯜꯁꯤꯡ, ꯏꯆꯤꯜ ꯏꯅꯥꯎ ꯅꯍꯥ ꯄꯨꯝꯅꯃꯛ꯫ ꯍꯟꯗꯛ ꯊꯣꯛꯈꯤꯕ ꯊꯧꯗꯣꯛꯁꯤ ꯌꯥꯝꯅ ꯊꯣꯛꯍꯟꯅꯤꯡꯗꯕ ꯊꯧꯗꯣꯛ ꯑꯃꯅꯤ, ꯑꯗꯨꯒ ꯌꯥꯝꯅ ꯅꯨꯡꯉꯥꯏꯇꯕ ꯊꯧꯗꯣꯛꯁꯨꯅꯤ꯫ ꯑꯗꯨꯕꯨ ꯑꯩꯅ ꯃꯌꯥꯝꯗ ꯍꯥꯏꯖꯅꯤꯡꯕꯁꯤ, ꯍꯧꯖꯤꯛ ꯑꯩꯈꯣꯏ ꯆꯤꯡꯈꯣꯡ ꯆꯤꯡꯌꯥꯗ ꯈꯨꯠꯂꯥꯏ ꯄꯥꯏꯕꯁꯤꯡꯅ ꯇꯝꯄꯥꯛꯇ ꯇꯥꯕ ꯈꯨꯟ ꯈꯔꯗ ꯑꯦꯇꯦꯛ ꯇꯧꯕ, ꯀꯥꯞꯄ, ꯃꯩ ꯊꯥꯕ, ꯑꯣꯔ ꯆꯤꯡꯒꯤ ꯖꯒꯥꯗ ꯃꯤꯑꯣꯏ ꯈꯔꯅ ꯃꯩ ꯊꯥꯕ, ꯀꯥꯕ, ꯃꯁꯤ ꯑꯃꯨꯛꯇꯪ ꯇꯧꯅꯔꯤꯕꯁꯤ ꯂꯦꯞꯄꯦ ꯍꯥꯏꯔꯒ, ꯃꯔꯨꯑꯣꯏꯅ ꯆꯤꯡꯈꯣꯡꯗ ꯀꯔꯤ, ꯆꯤꯡꯊꯛꯇꯒꯤ ꯀꯔꯤꯗꯒꯤ ꯑꯩꯈꯣꯏꯒꯤ ꯄꯨꯂꯤꯁ ꯐꯣꯔꯁꯁꯤꯡꯗ ꯀꯔꯤꯗ ꯑꯦꯇꯦꯛ ꯇꯧꯔꯛꯏꯕꯁꯤ ꯑꯥꯔꯃꯤ, ꯄꯦꯔꯥꯃꯤꯂꯤꯇꯔꯤ ꯐꯣꯔꯁꯦꯁ, BSF, CRPFꯅꯆꯤꯡꯕ ꯆꯪꯉꯒ ꯊꯦꯡꯅꯕ ꯅꯠꯇ꯭ꯔꯒꯗꯤ ꯑꯩꯈꯣꯏꯒꯤ ꯂꯩꯔꯤꯕ ꯀꯃꯥꯟꯗꯣ ꯄꯨꯂꯤꯁ ꯃꯁꯤꯡ ꯌꯥꯝꯗꯕꯅꯤꯅ, ꯑꯀꯣꯏꯕ ꯃꯅꯤꯄꯨꯔꯒꯤ ꯚꯦꯂꯤꯒꯤ ꯑꯀꯣꯏꯕ ꯄꯨꯝꯅꯃꯛꯇ ꯇꯧꯒꯦꯅ ꯇꯧꯔꯛꯄ ꯄꯣꯠ ꯂꯩꯕꯅꯤꯅ, ꯍꯥꯏꯔꯤꯕ ꯁꯦꯀ꯭ꯌꯨꯔꯤꯇꯤ ꯐꯣꯔꯁꯁꯤꯡ ꯑꯁꯤ ꯆꯪꯁꯤꯜꯂꯒ ꯔꯤꯏꯟꯐꯣꯔꯁ ꯇꯧꯔꯒ ꯁ꯭ꯇꯦꯠ ꯄꯨꯂꯤꯁꯀꯤ ꯃꯇꯦꯡ ꯄꯥꯡꯕ ꯅꯠꯇ꯭ꯔꯒꯗꯤ ꯑꯩꯈꯣꯏꯗ ꯌꯥꯝ ꯆꯥꯎꯅ ꯑꯁꯣꯏꯕ ꯈꯔ ꯂꯥꯛꯀꯗ꯭ꯔꯥ ꯍꯥꯏꯕꯒꯤ ꯃꯤꯄꯥꯏꯕ ꯂꯩꯌꯦ꯫ ꯑꯗꯨꯅ ꯏꯃꯥ ꯏꯕꯦꯜꯁꯤꯡ, ꯃꯔꯨꯑꯣꯏꯅ ꯅꯍꯥꯔꯣꯜꯁꯤꯡ, ꯃꯩꯔꯥ ꯄꯥꯏꯕꯤ, ꯁꯤꯚꯤꯜ ꯁꯣꯁꯥꯏꯇꯤ ꯃꯌꯥꯝꯗ ꯑꯩꯅ ꯑꯄꯤꯜ ꯇꯧꯖꯔꯤ, ꯁꯦꯀ꯭ꯌꯨꯔꯤꯇꯤꯒꯤ ꯃꯨꯚꯃꯦꯟꯠꯇ ꯑꯗꯨꯒ ꯔꯤꯂꯤꯐ ꯃꯦꯇꯔꯤꯌꯦꯜꯁꯤꯡꯒꯤ ꯄꯨꯊꯣꯛ ꯄꯨꯁꯤꯟ ꯇꯧꯕꯗ ꯂꯝꯕꯤ ꯊꯤꯡꯉꯒ ꯇꯧꯕꯤꯔꯤꯕꯁꯦ, ꯃꯁꯤꯝꯇ ꯌꯥꯔꯒꯗꯤ ꯇꯧꯕꯤꯒꯅꯨ꯫ ꯅꯠꯇ꯭ꯔꯒꯗꯤ ꯆꯤꯡꯈꯣꯡ ꯆꯤꯡꯌꯥꯗ ꯂꯩꯕ ꯄ꯭ꯔꯖꯥ, ꯑꯩꯈꯣꯏꯒꯤ ꯆꯤꯡꯒ ꯇꯥꯏꯅꯕꯗ ꯂꯩꯔꯤꯕ ꯈꯨꯡꯒꯪꯒꯤ ꯄ꯭ꯔꯖꯥꯁꯤꯡꯁꯦ ꯌꯥꯝꯅ ꯋꯥꯕ ꯇꯥꯔꯦ꯫ ꯑꯗꯨꯅ ꯃꯔꯨꯑꯣꯏꯅ ꯏꯝꯐꯥꯜ ꯃꯅꯨꯡꯗ ꯂꯩꯕꯤꯔꯤꯕ ꯏꯆꯤꯜ ꯏꯅꯥꯎ ꯃꯌꯥꯝ ꯄꯨꯝꯅꯃꯛꯅ, ꯑꯣꯔ ꯒ꯭ꯔꯦꯇꯔ ꯏꯝꯐꯥꯜꯗ ꯂꯩꯕꯤꯔꯤꯕ ꯏꯆꯜ ꯏꯆꯦ ꯃꯌꯥꯝ ꯄꯨꯝꯅꯃꯛꯅ ꯁꯦꯀ꯭ꯌꯨꯔꯤꯇꯤꯒꯤ ꯃꯨꯚꯃꯦꯟꯠ, ꯒꯥꯔꯤꯒꯤ ꯃꯨꯚꯃꯦꯟꯠ ꯇꯧꯔꯤꯕ ꯃꯌꯥꯝꯁꯦ, ꯃꯁꯤ ꯑꯃꯨꯛꯇ ꯊꯤꯡꯕꯤꯒꯅꯨ꯫ ꯍꯣꯏ, ꯍꯥꯟꯅ ꯀꯅꯥ ꯀꯅꯤ ꯉꯥꯡꯅꯔꯒꯁꯨ, ꯉꯔꯥꯡ ꯅꯍꯥꯟꯗꯒꯤ ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯅ ꯃꯅꯤꯄꯨꯔꯁꯤꯗ ꯂꯩꯔꯦ ꯍꯥꯏꯔꯒ ꯃꯥ ꯃꯁꯥꯃꯛꯅ ꯁꯨꯄꯔꯚꯥꯏꯁ ꯇꯧꯔꯀꯥꯟꯗ ꯑꯥꯔꯃꯤꯒꯤ ꯃꯤꯇꯤꯡ ꯀꯌꯥꯔꯛ, ꯁꯦꯀ꯭ꯌꯨꯔꯤꯇꯤ ꯐꯣꯔꯁꯦꯁꯀꯤ ꯃꯤꯇꯤꯡ ꯀꯌꯥꯔꯛ ꯇꯧꯗꯅ ꯃꯇꯤꯛ ꯆꯥꯕ ꯑꯥꯏꯟꯅ ꯌꯥꯗꯕ ꯈꯨꯠꯂꯥꯏ ꯄꯥꯏꯕꯁꯤꯡꯒꯤ ꯃꯊꯛꯇ ꯑꯦꯛꯁꯟ ꯂꯧꯅꯅꯕꯒꯤ ꯑꯀꯟꯕ ꯏꯟꯁꯇ꯭ꯔꯛꯁꯟ ꯄꯤꯗꯅ ꯍꯧꯖꯤꯛ ꯑꯀꯟꯕ ꯊꯕꯛ ꯍꯧꯔꯦ꯫ ꯑꯗꯨꯅ ꯄ꯭ꯔꯖꯥꯁꯤꯡꯅ ꯌꯥꯔꯒꯗꯤ ꯏꯃꯥ ꯏꯕꯦꯜꯁꯤꯡꯅ ꯑꯩꯈꯣꯏꯕꯨ ꯊꯥꯖꯕꯤꯌꯨ, ꯁꯔꯀꯥꯔꯕꯨ ꯊꯥꯖꯕꯤꯌꯨ, ꯑꯗꯨꯒ ꯑꯃꯤꯠ ꯁꯥꯍꯖꯤꯕꯨ ꯊꯥꯖꯕꯤꯔꯀꯥꯟꯗ ꯂꯝꯕꯤ ꯁꯣꯔꯣꯛꯇ ꯊꯤꯡꯉꯒ ꯒꯥꯔꯤ ꯆꯠꯄꯒꯤ ꯀꯔꯤꯒꯤꯗ ꯃꯌꯥꯝ ꯗꯤꯁꯇꯔꯕ ꯇꯧꯕꯤꯔꯤꯕꯁꯦ, ꯃꯁꯤꯃꯇ ꯇꯧꯕꯤꯒꯅꯨ꯫ ꯑꯗꯨꯒ ꯆꯤꯡꯈꯣꯡ ꯆꯤꯡꯌꯥꯗ ꯇꯧꯔꯀꯥꯟꯗ ꯐꯠꯇꯕ ꯃꯤ ꯈꯔꯅ ꯇꯧꯔꯛꯏꯕ ꯑꯦꯇꯦꯛ, ꯀꯥꯞꯄꯛꯏꯕ ꯅꯣꯡꯃꯩ, ꯃꯁꯦ ꯊꯤꯡꯕ ꯉꯝꯅꯅꯕ ꯍꯣꯠꯅꯕꯗ ꯃꯇꯦꯡ ꯄꯥꯡꯕꯤꯌꯨ ꯍꯥꯏꯗꯅ ꯑꯩ ꯏꯃꯥ ꯏꯕꯦꯜ, ꯑꯍꯜ ꯂꯃꯟ ꯃꯌꯥꯝ, ꯏꯆꯤꯜ ꯏꯅꯥꯎ ꯃꯌꯥꯝ ꯄꯨꯝꯅꯃꯛꯇ ꯑꯩ ꯑꯄꯤꯜ ꯇꯧꯖꯔꯤ꯫